ꯖꯃꯨꯅꯥꯅ, "ꯆꯪꯉꯁꯤ ꯂꯥꯛꯑꯣꯁꯦ" ꯍꯥꯏꯔꯒ ꯍꯔꯥꯎ ꯍꯔꯥꯎ ꯆꯪꯉꯛꯏ꯫ ꯑꯁꯨꯝꯅ ꯅꯨꯃꯤꯠ ꯑꯗꯨ ꯍꯧꯈ꯭ꯔꯦ꯫ ꯅꯣꯡꯉꯥꯜꯂꯕ ꯇꯨꯡꯗ ꯖꯃꯨꯅꯥ ꯑꯃꯗꯤ ꯏꯕꯣꯍꯜꯅ ꯏꯃꯨꯡꯒꯤ ꯇꯥꯛꯄ ꯌꯥꯕ ꯃꯈꯩ ꯂꯣꯏꯅ ꯇꯥꯛꯑꯦ꯫ ꯕꯤꯀꯥꯁꯁꯨ ꯈꯔꯗꯤ ꯈꯪꯉꯤ꯫ ꯖꯃꯨꯅꯥꯅ ꯑꯕꯤꯅꯥꯁ ꯑꯃꯗꯤ ꯃꯣꯅꯥꯒꯤ ꯋꯥꯔꯤ ꯄꯨꯝꯕ ꯇꯝꯂꯝꯃꯤ꯫ ꯕꯤꯀꯥꯁꯅ, "ꯏꯃꯥ ꯕꯕꯥꯅ ꯍꯥꯏꯕ ꯑꯩ ꯂꯣꯏꯅ ꯏꯟꯖꯒꯦ꯫ ꯑꯗꯣ ꯏꯃꯥ, ꯑꯩ ꯋꯥꯐꯝ ꯑꯝꯇ ꯍꯥꯏꯖꯒꯦ꯫" "ꯍꯥꯏꯌꯨꯅꯦ, ꯏꯆꯥꯅ ꯍꯥꯏꯅꯤꯡꯉꯤꯕ ꯋꯥꯗꯣ꯫" "ꯏꯃꯥ ꯑꯃꯗꯤ ꯕꯕꯥꯒꯤ ꯆꯍꯤ ꯀꯨꯝꯑꯣꯟꯅ ꯂꯥꯛꯄꯗ ꯅꯆꯥꯅ ꯉꯝꯖꯕ ꯍꯩ ꯂꯩ ꯈꯔꯗꯪ ꯑꯣꯏꯔꯕꯁꯨ ꯄꯣꯛꯄꯤꯕ ꯏꯃꯥ ꯕꯕꯥꯒꯤ ꯃꯐꯝꯗ ꯀꯠꯆꯅꯤꯡꯉꯦ꯫" "ꯆꯠꯁꯤ, ꯅꯄꯥꯕꯨꯡꯅꯁꯨ ꯑꯩ ꯍꯥꯏꯒꯦ꯫" ꯕꯤꯀꯥꯁ ꯃꯤꯠꯂꯨ ꯄꯤꯔꯥꯡꯒ ꯂꯣꯏꯅꯅ ꯃꯣꯃꯣꯟ ꯇꯧꯖꯩ꯫ ꯏꯕꯣꯍꯜꯅ, "ꯏꯕꯨꯡꯉꯣ꯫" "ꯍꯥꯎ ꯕꯕꯥ꯫" "ꯃꯃꯥ, ꯅꯪꯁꯨ ꯂꯩꯔꯝꯕ ꯐꯔꯦ꯫" ꯖꯃꯨꯅꯥꯅ, "ꯀꯩ ꯂꯩꯔꯒꯦ ꯃꯣꯏ ꯕꯕꯥ?" ꯏꯕꯣꯍꯜ ꯁꯣꯔ ꯁꯥꯡꯅ ꯑꯃꯨꯛꯇꯪ ꯍꯣꯟꯗꯣꯛꯑꯒ ꯍꯥꯏꯔꯛꯏ, "ꯏꯆꯥ ꯃꯣꯅꯥꯗꯣ ꯏꯃꯧ ꯑꯣꯏꯅ ꯍꯥꯏꯔꯨꯔꯒꯦ ꯈꯜꯂꯦ꯫" ꯖꯃꯨꯅꯥꯅ, "ꯏꯕꯨꯡꯉꯣ, ꯅꯪꯗꯤ ꯄꯥꯕꯨꯡꯅ ꯍꯥꯏꯔꯤꯁꯦ ꯀꯔꯤ ꯈꯜꯂꯤꯒꯦ?" ꯕꯤꯀꯥꯁꯅ, "ꯏꯃꯥ, ꯕꯕꯥ꯫" ꯕꯤꯀꯥꯁꯅ, "ꯏꯃꯥ, ꯕꯕꯥ, ꯅꯈꯣꯏꯅ ꯍꯥꯏꯕꯗꯣ ꯅꯆꯥ ꯌꯥꯖꯒꯦ꯫ ꯑꯗꯨꯕꯨ꯫" ꯖꯃꯨꯅꯥꯅ, "ꯑꯗꯨꯕꯨ ꯀꯩꯗꯧꯔꯕ?" "ꯂꯩꯈꯤꯗ꯭ꯔꯕ ꯑꯩꯒꯤ ꯏꯃꯥ ꯑꯃꯗꯤ ꯕꯕꯥꯅ ꯑꯩꯕꯨ ꯄꯨꯂꯤꯁ ꯑꯣꯐꯤꯁꯥꯔ ꯑꯃ ꯑꯣꯏꯕ ꯄꯥꯝꯈꯤ꯫ ꯅꯆꯥꯅꯁꯨ ꯄꯨꯂꯤꯁ ꯑꯣꯏꯕꯁꯦ ꯌꯥꯝꯅ ꯄꯥꯝꯃꯤ꯫" ꯏꯕꯣꯍꯜꯅ, "ꯍꯩ, ꯑꯗꯨꯒꯤꯕꯨ ꯀꯩꯁꯨ ꯈꯜꯂꯨꯅꯨꯅꯦ꯫ ꯑꯩꯅ ꯏꯃꯧ ꯍꯥꯏꯕ ꯆꯠꯇꯣꯏꯁꯤꯗꯤꯅꯦ, ꯍꯥꯟꯅ ꯍꯥꯏꯅ ꯁꯤꯡꯅꯔꯒ ꯊꯝꯗꯣꯏꯅꯦ꯫ ꯀꯣꯟꯅ ꯅꯁꯥ ꯃꯇꯤꯛ ꯆꯥꯔꯀꯥꯟꯗ ꯂꯨꯍꯣꯡꯗꯣꯏꯅꯦ꯫" "ꯍꯣꯏ ꯄꯥꯕꯨꯡ, ꯏꯃꯥꯒ ꯄꯥꯕꯨꯡꯒꯅ ꯐꯒꯅꯤ ꯍꯥꯏꯅ ꯈꯟꯕꯗꯣ ꯅꯆꯥꯒꯤꯁꯨ ꯑꯄꯥꯝꯕꯅꯦ꯫ ꯀꯣꯂꯦꯖ ꯀꯥꯅꯕ ꯑꯩ ꯃꯤꯡ ꯆꯟꯕꯤꯔꯨꯔꯒꯦ꯫ ꯃꯤꯌꯥꯝ ꯃꯃꯥꯡꯗ ꯑꯐꯥꯎꯕ ꯃꯤꯊꯣꯏ ꯃꯤꯍꯦꯟꯕ ꯑꯃ ꯑꯣꯏꯅꯕ ꯍꯣꯠꯅꯒꯗꯕꯅꯤꯀꯣ꯫" "ꯍꯣꯏ ꯄꯥꯕꯨꯡ꯫" "ꯍꯩ, ꯃꯃꯥ, ꯆꯥꯛ ꯆꯥꯔꯁꯤ, ꯑꯩ ꯊꯕꯛ ꯆꯠꯇꯣꯏꯅꯤ꯫" "ꯍꯣꯏ, ꯍꯣꯏ, ꯊꯤꯔꯒꯦ꯫ ꯏꯕꯨꯡꯉꯣ, ꯅꯪꯁꯨ ꯂꯥꯛꯑꯣꯀꯣ꯫" "ꯍꯣꯏ, ꯏꯃꯥ꯫" ꯕꯖꯥꯔ ꯌꯧꯔꯗꯨꯅ ꯃꯅꯥ ꯃꯁꯤꯡ ꯈꯔ ꯂꯩꯈꯤꯁꯦ ꯍꯥꯏꯗꯅ ꯄꯣꯠ ꯌꯣꯟꯕꯤ ꯃꯔꯛꯇ ꯂꯥꯛꯏ꯫ ꯖꯃꯨꯅꯥꯅ, "ꯏꯅꯦ, ꯁꯤꯒꯤ ꯀꯣꯕꯤ ꯃꯁꯣꯏꯁꯤꯕꯨ ꯀꯌꯥꯅꯣ?" ꯍꯅꯨꯕꯤꯗꯨꯅ, "ꯃꯄꯨꯟ ꯑꯃꯗ ꯂꯨꯄꯥ 20ꯅꯦ꯫" "ꯀꯣꯕꯤ ꯃꯁꯣꯏꯁꯦ ꯃꯄꯨꯟ ꯇꯔꯨꯛ ꯂꯧꯔꯒꯦ, ꯑꯗꯨꯒ ꯐꯗꯤꯒꯣꯝꯁꯦ ꯃꯄꯨꯟ ꯃꯉꯥ ꯑꯃꯒ ꯂꯩꯔꯒꯦ꯫" "ꯍꯣꯏ, ꯍꯣꯏ꯫" "ꯏꯅꯦ, ꯁꯤꯗ ꯂꯩꯔꯦ ꯄꯩꯁꯥ꯫" "ꯏꯕꯦꯝꯃ, ꯁꯤꯗꯤ ꯑꯆꯣꯏꯕ ꯂꯩꯇꯦꯅꯦ꯫" ꯇꯥꯟꯖꯥꯁꯤꯗ ꯍꯅꯨꯕꯤ ꯑꯁꯤꯒꯤ ꯑꯃꯈꯛꯇ ꯌꯥꯎꯖꯕ ꯃꯁꯨ ꯅꯨꯄꯤꯗꯨ ꯆꯦꯟꯁꯤꯜꯂꯛꯑꯒ, ꯑꯉꯥꯡ ꯑꯗꯨꯅ, "ꯕꯣꯕꯣꯛ, ꯀꯌꯥꯝ ꯋꯥꯠꯂꯤꯒꯦ ꯄꯣꯠ ꯌꯣꯟꯗꯧꯕ?" "ꯈꯔ ꯋꯥꯠꯂꯤꯌꯦ꯫ ꯅꯪꯕꯨ ꯊꯕꯛꯀ ꯂꯣꯏꯔꯝꯃꯕꯣ?" "ꯅꯦꯅꯦꯅ ꯉꯁꯤꯗꯤ ꯀꯣꯟ ꯐꯦꯡꯅꯤꯡꯉꯥꯏ ꯂꯩꯇ꯭ꯔꯦ, ꯍꯌꯦꯡ ꯑꯣꯏꯅ ꯂꯥꯛꯑꯣ ꯍꯥꯏꯔꯛꯑꯦ꯫ ꯑꯗꯨꯒ ꯄꯩꯁꯥꯁꯨ ꯄꯤꯔꯛꯑꯦ꯫ ꯁꯦ ꯕꯣꯕꯣꯛ꯫" ꯖꯃꯨꯅꯥ ꯑꯃꯗꯤ ꯕꯤꯀꯥꯁ ꯃꯈꯣꯏ ꯑꯅꯤꯒꯤ ꯃꯇꯧꯗꯨ ꯌꯦꯡꯕ ꯉꯝꯗ꯭ꯔꯦ, ꯐꯤꯕꯝ ꯌꯥꯝꯅ ꯀꯥꯏꯔꯦ꯫ ꯕꯤꯀꯥꯁꯅ, "ꯏꯃꯥ꯫" ꯖꯃꯨꯅꯥꯅ, "ꯏꯅꯦ, ꯄꯩꯁꯥꯗꯣ ꯍꯜꯂꯛꯑꯅꯨ꯫ ꯏꯅꯦꯒꯤ ꯌꯨꯝꯒꯤ ꯑꯋꯥꯠ ꯑꯄꯥꯗ ꯁꯤꯖꯤꯟꯅꯔꯣ꯫ ꯕꯦꯝꯃ, ꯅꯪꯒꯤ ꯃꯤꯡꯗꯤ ꯀꯩ ꯀꯧꯒꯦ?" ꯑꯉꯥꯡꯗꯨꯅ, "ꯅꯨꯡꯁꯤꯊꯣꯏ ꯀꯧꯋꯦ꯫" ꯖꯃꯨꯅꯥ ꯄꯩꯁꯥ ꯂꯧꯊꯣꯛꯇꯨꯅ ꯅꯨꯡꯁꯤꯊꯣꯏꯗ ꯄꯤ꯫ "ꯁꯤꯅ ꯅꯪ ꯑꯆꯥꯄꯣꯠ ꯆꯥꯎꯀꯣ꯫" ꯍꯅꯨꯕꯤꯗꯨꯅ, "ꯌꯥꯔꯅꯤ ꯏꯕꯦꯝꯃ, ꯄꯤꯔꯨꯔꯅꯨ, ꯑꯩꯉꯣꯟꯗꯁꯨ ꯄꯤꯔꯁꯤꯗꯤ꯫" "ꯏꯅꯦ, ꯑꯗꯨꯗꯤ ꯑꯩꯅ ꯏꯅꯦꯗ ꯄꯤꯕꯅꯦ, ꯁꯤꯅ ꯅꯨꯡꯁꯤꯊꯣꯏꯗ ꯄꯤꯕꯅꯦ꯫" ꯅꯨꯡꯁꯤꯊꯣꯏꯅ, "ꯅꯦꯅꯦ, ꯑꯩ ꯄꯩꯁꯥꯗꯣ ꯂꯧꯔꯔꯣꯏꯒꯦ꯫" ꯖꯃꯨꯅꯥꯅ, "ꯂꯧꯁꯤꯜꯂꯣꯁꯦ, ꯑꯩꯅ ꯅꯨꯡꯁꯤꯗꯅ ꯄꯤꯕꯅꯦ꯫" ꯕꯤꯀꯥꯁꯅ, "ꯏꯃꯥ, ꯑꯩꯉꯣꯟꯗ ꯄꯤꯔꯛꯑꯣ ꯄꯩꯁꯥꯗꯣ꯫" ꯖꯃꯨꯅꯥ ꯃꯆꯥꯅꯨꯄꯥꯗ ꯄꯩꯁꯥꯗꯣ ꯄꯤ꯫ ꯕꯤꯀꯥꯁꯅ, "ꯅꯨꯡꯁꯤꯊꯣꯏ, ꯅꯪ ꯄꯩꯁꯥꯁꯦ ꯂꯧꯁꯤꯜꯂꯣ꯫ ꯅꯪꯅ ꯂꯧꯗ꯭ꯔꯗꯤ ꯅꯦꯅꯦꯒ ꯑꯩꯒꯁꯦ ꯌꯥꯝ ꯅꯨꯡꯉꯥꯏꯔꯣꯏꯌꯦ꯫" ꯅꯨꯡꯁꯤꯊꯣꯏ ꯃꯕꯣꯛꯇ ꯌꯦꯡꯉꯤ꯫ ꯍꯅꯨꯕꯤꯗꯨꯅ, "ꯂꯧꯁꯤꯜꯂꯣ, ꯂꯧꯁꯤꯜꯂꯣ꯫" ꯅꯨꯡꯁꯤꯊꯣꯏꯅ, "ꯀꯀꯥ, ꯑꯩ ꯂꯧꯔꯒꯦ꯫" ꯕꯤꯀꯥꯁ ꯅꯣꯛꯃꯤ ꯅꯣꯛꯃꯤ ꯇꯧꯔꯒ, "ꯁꯦ ꯁꯦ, ꯄꯩꯁꯥꯁꯤꯅ ꯑꯆꯥꯄꯣꯠ ꯆꯥꯎꯀꯣ꯫" "ꯍꯣꯏ ꯀꯀꯥ꯫" ꯕꯤꯀꯥꯁꯅ, "ꯏꯃꯥ, ꯑꯗꯨꯗꯤ ꯑꯩꯈꯣꯏꯁꯨ ꯆꯠꯅꯕ ꯇꯧꯔꯁꯦ꯫" "ꯍꯣꯏ, ꯍꯣꯏ꯫" "ꯏꯅꯦ, ꯑꯗꯨꯗꯤ ꯑꯩꯈꯣꯏ ꯑꯃꯨꯛ ꯆꯠꯂꯨꯈꯤꯒꯦ꯫" "ꯅꯨꯡꯁꯤꯊꯣꯏ, ꯑꯩꯈꯣꯏ ꯑꯃꯨꯛ ꯆꯠꯂꯒꯦꯀꯣ꯫" ꯕꯤꯀꯥꯁꯅ, "ꯏꯕꯣꯛ, ꯅꯨꯡꯁꯤꯊꯣꯏ, ꯑꯩꯈꯣꯏ ꯑꯃꯨꯛ ꯆꯠꯂꯨꯈꯤꯒꯦꯀꯣ꯫" ꯍꯅꯨꯕꯤꯗꯨꯅ, "ꯍꯣꯏ, ꯍꯣꯏ, ꯍꯣꯏ ꯀꯀꯥ꯫" ꯑꯁꯨꯝꯅ ꯃꯈꯣꯏꯁꯨ ꯂꯥꯛꯑꯦ꯫ ꯖꯃꯨꯅꯥꯅ, "ꯏꯀꯥꯎꯕꯨ ꯀꯥꯎꯏ, ꯐꯣꯟ ꯑꯝꯇ ꯂꯩꯈꯤꯁꯤ ꯂꯥꯎ꯫" ꯕꯤꯀꯥꯁꯅ, "ꯍꯣꯏ" ꯍꯥꯏꯔꯒ ꯐꯣꯟ ꯌꯣꯟꯕ ꯗꯨꯀꯥꯟ ꯑꯃꯗ ꯆꯪꯉꯛꯏ꯫ ꯖꯃꯨꯅꯥꯅ, "ꯐꯣꯟ ꯑꯝꯇ ꯌꯦꯡꯒꯦ꯫" ꯅꯨꯄꯥꯗꯨꯅ, "ꯀꯔꯝꯕ ꯌꯦꯡꯁꯤꯒꯦ?" "ꯏꯕꯨꯡꯉꯣ, ꯅꯪꯅ ꯑꯄꯥꯝꯕ ꯑꯃ ꯈꯜꯂꯣ꯫" ꯕꯤꯀꯥꯁꯅ, "ꯑꯩꯒꯤꯔꯣ ꯂꯩꯗꯣꯏꯁꯦ, ꯏꯃꯥ?" "ꯑꯃ ꯈꯜꯂꯣ, ꯅꯪꯅ ꯑꯄꯥꯝꯕ꯫" "ꯏꯃꯥ, ꯑꯩꯗꯤ ꯑꯃ ꯍꯦꯛꯇ ꯌꯥꯏꯌꯦ, ꯃꯃꯥꯅ ꯑꯗꯨꯝ ꯈꯜꯂꯣ꯫" ꯖꯃꯨꯅꯥ ꯍꯣꯏ ꯍꯥꯏꯔꯒ ꯐꯣꯟ ꯈꯜꯂꯤ꯫ ꯅꯨꯄꯥꯗꯨꯅ, "13Kꯅꯦ, ꯑꯗꯨꯅ ꯁꯤꯗꯤ ꯀꯦꯃꯦꯔꯥ ꯃꯌꯦꯛꯁꯨ ꯁꯦꯡꯉꯦ꯫ ꯚꯤꯚꯣ Y12ꯁꯦ 13K ꯍꯥꯏꯕ ꯅꯠꯇ꯭ꯔꯣ?" "ꯍꯣꯏ꯫" "ꯏꯕꯨꯡꯉꯣ, ꯁꯤ ꯑꯣꯏꯅ ꯂꯧꯔꯁꯤꯀꯣ꯫" "ꯍꯣꯏ, ꯃꯥ꯫" "ꯁꯤꯁꯦ ꯄꯦꯛ ꯇꯧꯕꯤꯔꯣ꯫" ꯑꯁꯨꯝꯅ ꯄꯦꯛ ꯇꯧꯕ ꯂꯣꯏꯔꯕ ꯇꯨꯡꯗ ꯃꯈꯣꯏꯁꯨ ꯌꯨꯝꯗ ꯍꯜꯂꯛꯑꯦ꯫ ꯕꯤꯀꯥꯁꯅ, "ꯀꯀꯥ, ꯁꯤꯁꯦ ꯃꯅꯨꯡꯗ ꯑꯝꯇ ꯊꯥꯡꯖꯤꯟꯃꯤꯟꯅꯁꯦ꯫" ꯆꯥꯎꯕꯁꯨ ꯍꯣꯏ ꯍꯥꯏꯗꯨꯅ ꯌꯥꯔꯦ꯫ ꯑꯁꯤ ꯍꯥꯏꯔꯒ ꯊꯥꯡꯖꯤꯟꯃꯤꯟꯅꯔꯛꯏ꯫ ꯖꯃꯨꯅꯥꯅ, "ꯏꯕꯨꯡꯉꯣ, ꯅꯁꯥꯗꯣ ꯐ꯭ꯔꯦꯁ ꯑꯣꯏꯊꯣꯛꯍꯜꯂꯨꯔꯣ, ꯑꯗꯨꯒ ꯑꯩꯒꯤ ꯏꯅꯥꯛꯇ ꯑꯝꯇ ꯂꯥꯎꯀꯣ꯫" "ꯍꯣꯏ, ꯃꯥ꯫" ꯏꯕꯣꯍꯜꯅ, "ꯑꯁꯤꯅꯤ ꯑꯩꯒ ꯏꯆꯥꯅꯨꯄꯥ ꯕꯤꯀꯥꯁꯀ ꯊꯦꯡꯅꯈꯤꯕꯒꯤ ꯋꯥꯔꯤ꯫" ꯌꯥꯏꯐꯕꯅ, "ꯚꯥꯏ ꯕꯤꯀꯥꯁ, ꯉꯁꯤꯗꯒꯤꯗꯤ ꯀ꯭ꯂꯣꯁ ꯐ꯭ꯔꯦꯟ ꯑꯣꯏꯔꯁꯤꯀꯣ꯫ ꯍꯥꯟꯅ ꯅꯨꯡꯉꯥꯏꯇꯕ ꯂꯩꯔꯝꯕꯁꯤꯡꯗꯣ ꯀꯥꯎꯊꯣꯛꯄ ꯇꯝꯃꯨ꯫ ꯑꯩꯈꯣꯏꯁꯨ ꯅꯪꯕꯨ ꯑꯕꯤꯅꯥꯁꯃꯛꯅꯤ ꯈꯜꯂꯒꯦ꯫" ꯕꯤꯀꯥꯁꯅ, "ꯍꯣꯏ ꯚꯥꯏ꯫" ꯑꯁꯤ ꯍꯥꯏꯔꯒ ꯃꯈꯨꯠꯇꯨ ꯁꯣꯛꯅꯩ꯫ ꯑꯁꯨꯝꯅ ꯃꯈꯣꯏ ꯃꯔꯤꯁꯨ ꯀꯣꯂꯦꯖ ꯀꯥꯕ ꯍꯧꯔꯦ꯫ ꯕꯣꯔꯤꯁꯅ, "ꯍꯦꯜꯂꯣ, ꯏꯆꯦꯕꯤ꯫" ꯏꯂꯤꯖꯥꯅ, "ꯍꯥꯎꯅꯤ ꯏꯆꯦꯕ, ꯅꯍꯥꯟꯈꯩꯗꯤ ꯐꯣꯟ ꯇꯧꯕꯤꯔꯛꯄꯣꯟꯇꯦꯕ꯫ ꯑꯩꯗꯣ ꯁꯣꯝꯗ ꯊꯕꯛ ꯈꯔ ꯆꯤꯟꯕꯒꯤꯅꯦ, ꯁꯥꯎꯅꯨꯀꯣ꯫" "ꯑꯣ, ꯍꯣꯏ, ꯁꯥꯎꯗꯦꯗ꯫ ꯊꯋꯥꯏꯗꯨꯕꯨ ꯈꯔ ꯅꯨꯡꯉꯥꯏꯖꯗꯕꯒꯤ ꯋꯥꯅꯦ꯫ ꯁꯣꯔꯤ, ꯁꯣꯔꯤ, ꯌꯥꯔꯦꯀꯣ꯫ ꯑꯗꯣ ꯀꯔꯝꯕ ꯀꯣꯂꯦꯖꯇ ꯇꯝꯃꯒꯦ?" "ꯏꯝꯐꯥꯜ ꯀꯣꯂꯦꯖꯇ꯫ ꯅꯪꯗꯤ?" ꯑꯩꯁꯨ ꯇꯝꯃꯦ꯫ ꯃꯣꯅꯥ ꯇꯅꯨꯁꯨ ꯑꯩꯈꯣꯏ ꯑꯍꯨꯝꯃꯛ ꯂꯣꯏꯅ ꯇꯝꯃꯦ꯫ ꯌꯥꯏꯐꯔꯦ ꯑꯗꯨꯗꯤ꯫ ꯏꯂꯤꯖꯥ ꯅꯣꯛꯂꯒ, "ꯌꯥꯏꯐꯔꯣ, ꯌꯥꯏꯐꯔꯣ꯫ ꯑꯗꯨꯗꯤ ꯍꯌꯦꯡ ꯀꯣꯂꯦꯖ ꯀꯥꯔꯛꯑꯣ ꯅꯈꯣꯏ ꯑꯍꯨꯝꯃꯛ꯫" "ꯍꯣꯏ, ꯀꯥꯔꯛꯀꯦ꯫ ꯑꯗꯨꯗꯤ ꯊꯝꯃꯒꯦꯀꯣ꯫" "ꯍꯣꯏ꯫" ꯑꯁꯨꯝꯅ ꯅꯨꯃꯤꯠ ꯑꯗꯨ ꯍꯧꯈ꯭ꯔꯦ, ꯅꯣꯡꯉꯥꯜꯂꯦ꯫ ꯖꯃꯨꯅꯥꯅ, "ꯏꯕꯨꯡꯉꯣ꯫" "ꯃꯥ꯫" "ꯀꯣꯂꯦꯖ ꯆꯠꯇꯣꯏ ꯅꯠꯇ꯭ꯔꯣ?" "ꯆꯠꯇꯣꯏꯅꯦ, ꯃꯥ꯫" "ꯀꯣꯂꯦꯖ ꯆꯠꯄꯗ ꯅꯪꯅ ꯃꯤꯒꯤ ꯒꯥꯔꯤꯗ ꯇꯣꯡꯉꯒ ꯆꯠꯄꯗꯣ ꯑꯩ ꯅꯨꯡꯉꯥꯏꯇꯦ ꯌꯦꯡꯕꯗ꯫ ꯅꯌꯥꯝꯕꯅ ꯍꯥꯟꯅ ꯊꯧꯔꯝꯕ ꯕꯨꯂꯦꯠꯇꯣ ꯑꯗꯨꯗ ꯑꯣꯏꯅ ꯆꯠꯂꯣ꯫" "ꯃꯥ, ꯑꯩꯗꯤ ꯒꯥꯔꯤ ꯊꯧꯕꯁꯨ ꯍꯩꯇꯦ, ꯀꯃꯥꯏ ꯊꯧꯗꯣꯏꯅꯣ?" ꯖꯃꯨꯅꯥ ꯅꯣꯛꯊꯣꯔꯛꯏ꯫ ꯖꯃꯨꯅꯥ ꯅꯣꯛꯂꯒ, "ꯍꯩ, ꯑꯗꯨꯒꯤꯕꯨ ꯅꯪ ꯕꯕꯥꯗꯔꯥ ꯀꯀꯥ ꯆꯥꯎꯕꯗꯔꯥ ꯑꯃ ꯇꯝꯍꯜꯂꯒ ꯂꯣꯏꯔꯦ꯫ ꯀꯩꯅꯣꯅꯦ ꯑꯗꯨꯒꯤꯕꯣ?" "ꯍꯣꯏ ꯃꯃꯤ, ꯒꯥꯔꯤ ꯁꯣꯗꯣ ꯇꯦꯕꯜ ꯃꯊꯛꯇ ꯂꯩꯍꯧꯕꯅꯦ꯫ ꯅꯪ ꯕꯕꯥꯗꯤ ꯐꯥꯏꯜ ꯈꯔ ꯌꯦꯡꯂꯝꯒꯅꯤ꯫ ꯀꯀꯥ ꯆꯥꯎꯕꯗ ꯑꯣꯏꯅ ꯍꯥꯏꯔꯣ꯫" "ꯍꯣꯏ ꯃꯥ, ꯅꯠꯇꯦ, ꯃꯃꯤ ꯍꯥꯏꯕ꯫" ꯑꯁꯤ ꯍꯥꯏꯔꯒ ꯊꯣꯛꯈ꯭ꯔꯦ꯫ ꯖꯃꯨꯅꯥ ꯋꯥꯈꯜꯗ ꯈꯜꯂꯤ, "ꯆꯄꯦꯛ ꯃꯥꯟꯅꯩꯗꯀꯣ, ꯑꯩꯒꯤ ꯏꯆꯥ ꯑꯕꯤꯅꯥꯁꯁꯨ ꯃꯉꯥꯎ ꯊꯤ, ꯏꯆꯥ ꯕꯤꯀꯥꯁꯁꯨ ꯊꯤ, ꯑꯃꯅꯁꯨ ꯍꯦꯟꯗꯦ, ꯑꯃꯅꯁꯨ ꯇꯥꯗꯦ꯫" ꯕꯤꯀꯥꯁ ꯁꯣ ꯑꯗꯨꯕꯨ ꯂꯧꯊꯣꯛꯑꯒ ꯆꯥꯎꯕꯒꯤ ꯃꯅꯥꯛꯇ ꯂꯥꯛꯏ꯫ ꯕꯤꯀꯥꯁꯅ, "ꯀꯀꯥ꯫" ꯆꯥꯎꯕꯅ, "ꯍꯥꯎ, ꯀꯩ ꯍꯥꯏꯅꯤꯡꯉꯤ ꯅꯪꯕꯣ?" ꯕꯤꯀꯥꯁ ꯌꯥꯝ ꯇꯞꯅ ꯍꯥꯏꯔꯛꯏ, "ꯀꯀꯥ꯫" "ꯍꯩꯃꯥ, ꯑ ꯎꯝ ꯇꯧꯔꯒ ꯂꯩꯔꯦꯅꯦ꯫ ꯅꯪꯅ ꯍꯥꯏꯅꯤꯡꯉꯤꯕꯗꯣ ꯍꯥꯏꯔꯛꯎꯅꯦ꯫" ꯕꯤꯀꯥꯁ ꯇꯞꯅ, "ꯀꯀꯥꯗ ꯒꯥꯔꯤ ꯊꯧꯕ ꯑꯝꯇ ꯇꯝꯕꯤꯌꯣꯅ ꯍꯥꯏꯒꯦ ꯇꯧꯕꯅꯦ꯫" "ꯎꯁ, ꯑꯗꯨ ꯑꯣꯏꯔꯦꯀꯣ ꯉꯁꯥꯏꯗꯒꯤ ꯅꯪꯅ ꯃꯔꯩ ꯃꯔꯥ ꯇꯧꯔꯒ ꯂꯩꯔꯤꯗꯨꯗꯤ?" ꯕꯤꯀꯥꯁ ꯈꯨꯝꯗꯦ, ꯂꯨꯛꯊꯔꯒ ꯂꯩ꯫ "ꯁꯣ ꯄꯤꯔꯛꯑꯕꯣ?" "ꯄꯤꯔꯛꯑꯦ꯫" "ꯂꯥꯛꯑꯣ, ꯂꯥꯛꯑꯣ꯫ ꯑꯗꯨꯗꯤ ꯀꯣꯂꯦꯖ ꯆꯠꯄꯒꯤ ꯄꯨꯡ ꯇꯥꯔꯛꯑꯅꯤ꯫" ꯑꯁꯤ ꯍꯥꯏꯔꯒ ꯆꯥꯎꯕꯅ ꯕꯤꯀꯥꯁꯄꯨ ꯒꯥꯔꯤ ꯊꯧꯕ ꯇꯝꯕꯤꯔꯦ꯫ ꯕꯤꯀꯥꯁ ꯈꯨꯡꯒꯪꯗ ꯍꯧꯔꯛꯑꯕꯁꯨ ꯁꯍꯔꯒꯤ ꯆꯠꯅ ꯂꯣꯟꯆꯠ ꯃꯥ ꯂꯣꯏꯅ ꯈꯪꯉꯤ꯫ ꯃꯁꯥꯁꯨ ꯍꯩꯊꯣꯏ ꯁꯤꯡꯊꯣꯏꯕ ꯃꯤ ꯑꯣꯏꯕꯅ ꯈꯤꯇꯪ ꯇꯥꯛꯄꯒ ꯑꯗꯨꯝ ꯍꯩꯈꯤ꯫ ꯆꯥꯎꯕꯅ, "ꯅꯊꯟꯇ ꯊꯧꯕ ꯉꯝꯃꯅꯤꯀꯣ?" "ꯍꯣꯏ ꯀꯀꯥ꯫" ꯆꯥꯎꯕ ꯃꯥꯒꯤ ꯈꯨꯗꯥꯡ ꯘꯔꯤꯗꯨ ꯊꯥꯡꯒꯠꯇꯨꯅ ꯌꯦꯡꯉꯤ꯫ "ꯍꯩꯃꯥ, ꯄꯨꯡꯁꯤꯗꯤ 8:30 ꯇꯥꯔꯝꯃꯤꯅꯦ꯫ ꯂꯥꯛꯑꯣꯁꯦ, ꯊꯦꯡꯉꯦ꯫" "ꯍꯣꯏ ꯀꯀꯥ꯫" ꯑꯁꯤ ꯍꯥꯏꯔꯒ ꯒꯥꯔꯤꯗꯨ ꯊꯧꯖꯤꯜꯂꯛꯏ꯫ "ꯆꯠꯂꯣ, ꯆꯠꯂꯣ, ꯀꯣꯂꯦꯖ ꯆꯠꯅꯕ ꯂꯣꯏꯁꯤꯟꯖꯔꯨꯔꯣ꯫ ꯑꯩ ꯒꯥꯔꯤꯁꯦ ꯁꯦꯡꯗꯣꯛꯄꯤꯔꯝꯃꯒꯦ꯫" "ꯀꯀꯥ, ꯑꯩ ꯑꯗꯨꯝ ꯁꯦꯡꯗꯣꯛꯀꯦ꯫ ꯀꯀꯥ ꯋꯥꯅꯕꯅꯦ꯫" "ꯋꯥꯔꯣꯏꯗ, ꯋꯥꯔꯣꯏꯗ, ꯑꯩ ꯁꯦꯡꯗꯣꯛꯄꯤꯔꯝꯃꯒꯦ꯫ ꯆꯠꯂꯣ꯫" ꯕꯤꯀꯥꯁ ꯆꯥꯎꯕꯒꯤ ꯋꯥꯍꯩꯗꯨ ꯃꯍꯥꯛꯄꯨ ꯍꯦꯛ ꯄꯣꯛꯄꯤꯕ ꯃꯄꯥꯕꯨꯡꯕꯨ ꯅꯤꯡꯁꯤꯡꯂꯛꯏ꯫ "ꯍꯣꯏ ꯀꯀꯥ, ꯑꯩ ꯂꯣꯏꯁꯤꯜꯂꯨꯔꯒꯦ꯫" ꯆꯥꯎꯕ ꯕꯤꯀꯥꯁꯅ ꯆꯪꯈꯤꯕꯗꯨ ꯌꯦꯡꯗꯨꯅ ꯂꯩꯍꯧꯏ꯫ ꯕꯤꯀꯥꯁ ꯀꯤꯆꯟꯗ ꯆꯪꯉꯛꯇꯨꯅ, "ꯃꯃꯤ꯫" ꯖꯃꯨꯅꯥꯅ, "ꯍꯥꯎ꯫" "ꯃꯃꯤ, ꯒꯥꯔꯤ ꯊꯧꯕꯁꯦ ꯌꯥꯝ ꯂꯥꯏꯔꯒ ꯂꯩꯔꯝꯃꯦꯉꯣ꯫" "ꯂꯥꯏꯕꯅꯦ, ꯂꯥꯏꯕꯅꯦ꯫ ꯍꯩꯇ꯭ꯔꯤꯉꯩꯗꯗꯤ ꯌꯥꯝꯅ ꯂꯨꯕ꯫ ꯏꯆꯥꯕꯨ ꯐꯖꯅ ꯉꯝꯃꯕꯣ?" "ꯉꯝꯃꯦ ꯃꯃꯤ꯫ ꯀꯀꯥ ꯄꯨꯔꯒ ꯊꯧꯕꯁꯨ ꯉꯝꯃꯦ꯫" "ꯐꯔꯦ, ꯐꯔꯦ꯫ ꯑꯗꯨꯗꯤ ꯉꯁꯤꯗꯒꯤ ꯒꯥꯔꯤꯗꯣ ꯏꯆꯥꯒꯤ ꯑꯣꯏꯔꯕꯅꯤ꯫ ꯑꯗꯨꯗ ꯑꯗꯨꯝ ꯆꯠꯂꯣꯀꯣ꯫" "ꯍꯣꯏ ꯃꯃꯤ꯫" "ꯅꯃꯥꯟꯅꯕ ꯂꯥꯛꯑꯅꯤ, ꯂꯣꯏꯁꯤꯟꯖꯔꯨꯔꯣ ꯆꯠꯂꯣ꯫" "ꯍꯣꯏ꯫" ꯑꯁꯤ ꯍꯥꯏꯔꯒ ꯃꯥꯒꯤ ꯀꯥꯗ ꯂꯥꯛꯏ꯫ ꯃꯥꯒꯤ ꯐꯣꯟꯗꯨ ꯆꯥꯔꯖ ꯇꯧꯔꯒ ꯊꯝꯂꯝꯕꯗꯨ ꯔꯤꯡ ꯂꯥꯛꯏ꯫ ꯕꯤꯀꯥꯁꯅ, "ꯍꯦꯂꯣ꯫" ꯕꯣꯔꯤꯁꯅ, "ꯚꯥꯏ, ꯂꯣꯏꯔꯕꯣ? ꯑꯩꯈꯣꯏ ꯅꯣꯏꯒꯤ ꯒꯦꯠ ꯃꯅꯥꯛꯇ ꯂꯩꯔꯦ꯫ ꯚꯥꯏ, ꯆꯪꯉꯛꯑꯣ, ꯑꯩꯗꯤ ꯂꯣꯏꯁꯤꯟꯗ꯭ꯔꯤꯌꯦ꯫ ꯒꯥꯔꯤ ꯊꯧꯕ ꯇꯝꯕ ꯍꯜꯂꯛꯄꯗ ꯉꯥꯏꯔꯤꯌꯦ꯫" "ꯍꯣꯏ, ꯍꯣꯏ, ꯆꯪꯉꯛꯑꯒꯦ꯫" ꯑꯁꯤ ꯍꯥꯏꯔꯒ ꯐꯣꯟ ꯊꯝꯈ꯭ꯔꯦ꯫ ꯕꯤꯀꯥꯁ ꯕꯥꯠꯔꯨꯝꯗ ꯆꯪꯗꯨꯅ ꯐ꯭ꯔꯦꯁ ꯑꯣꯏꯊꯣꯛꯍꯜꯂꯤ꯫ ꯕꯣꯔꯤꯁ, ꯌꯥꯏꯐꯕ ꯑꯃꯗꯤ ꯔꯥꯍꯨꯜ ꯕꯤꯀꯥꯁꯄꯨ ꯀꯧ ꯀꯧꯗꯨꯅ ꯆꯪꯉꯛꯏ꯫ ꯕꯤꯀꯥꯁꯅ, "ꯚꯥꯏ, ꯑꯩ ꯏꯔꯨꯖꯔꯤꯌꯦ, ꯐꯝꯃꯝꯃꯣ꯫" ꯌꯥꯏꯐꯕꯅ, "ꯈꯔ ꯊꯨꯅ ꯂꯣꯏꯁꯤꯜꯂꯛꯑꯣꯀꯣ ꯚꯥꯏ꯫" ꯕꯤꯀꯥꯁ ꯕꯥꯠꯔꯨꯝꯗꯒꯤ ꯍꯥꯏꯔꯛꯏ, "ꯍꯣꯏ ꯚꯥꯏ꯫" ꯑꯁꯤ ꯍꯥꯏꯔꯒ ꯁꯠ ꯁꯠ ꯂꯣꯏꯁꯤꯜꯂꯤ꯫ "ꯂꯣꯏꯔꯦ, ꯂꯣꯏꯔꯦ" ꯍꯥꯏꯔꯒ ꯗ꯭ꯔꯦꯁꯇꯨ ꯆꯦꯟꯖ ꯁꯠ ꯇꯧꯏ꯫ ꯔꯥꯍꯨꯜꯅ, "ꯆꯥꯛ ꯆꯥꯔꯕꯣ?" ꯕꯤꯀꯥꯁꯅ, "ꯆꯥꯗ꯭ꯔꯤꯌꯦ꯫" "ꯆꯥꯔꯨꯔꯁꯤ ꯂꯥꯎ, ꯑꯩꯁꯨ ꯆꯥꯔꯛꯇꯦ ꯉꯁꯤꯗꯤ꯫" "ꯍꯣꯏ ꯚꯥꯏ, ꯅꯣꯏ ꯑꯅꯤꯁꯨ ꯆꯥꯔꯨꯁꯤ ꯂꯥꯎꯗꯅ꯫" ꯕꯣꯔꯤꯁꯅ, "ꯑꯩꯗꯤ ꯆꯥꯛ ꯆꯥꯔꯛꯑꯦ, ꯑꯗꯣ ꯍꯤꯟꯖꯥꯡ ꯃꯍꯥꯎ ꯌꯦꯡꯒꯦ ꯂꯥꯛꯑꯣ꯫" ꯃꯈꯣꯏ ꯃꯔꯤꯗꯨ ꯀꯨꯝꯊꯔꯛꯏ꯫ ꯕꯤꯀꯥꯁꯅ, "ꯅꯦꯅꯦ, ꯃꯃꯤꯗꯤ?" ꯆꯥꯛ ꯊꯣꯡꯕꯤꯗꯨꯅ, "ꯁꯥꯔꯒꯤ ꯃꯅꯥꯛꯇ ꯂꯩꯔꯝꯅꯤꯅꯦ ꯏꯕꯨꯡꯉꯣ꯫" "ꯅꯦꯅꯦ, ꯑꯩꯈꯣꯏ ꯃꯔꯤꯒꯤ ꯆꯥꯛ ꯊꯤꯕꯤꯔꯛꯑꯣ꯫" ꯃꯃꯥꯟꯅꯕ ꯑꯍꯨꯝꯗꯨꯗ ꯑꯣꯟꯁꯤꯜꯂꯒ, "ꯚꯥꯏ, ꯅꯣꯏ ꯂꯩꯔꯝꯃꯨꯀꯣ, ꯑꯩ ꯃꯃꯤꯗꯣ ꯑꯝꯇ ꯀꯧꯔꯨꯈꯤꯒꯦ꯫" ꯃꯣꯔꯤꯁꯅ, "ꯍꯣꯏ꯫" ꯕꯤꯀꯥꯁ ꯃꯃꯥꯕꯨ ꯀꯧ ꯀꯧꯗꯅ ꯂꯥꯛꯏ꯫ ꯖꯃꯨꯅꯥꯅ, "ꯀꯩꯗꯧꯔꯒꯦ ꯏꯕꯨꯡꯉꯣ? ꯑꯩ ꯁꯤꯗ ꯂꯩꯌꯦ꯫ ꯃꯃꯤ, ꯆꯥꯛ ꯆꯥꯔꯨꯁꯤ ꯂꯥꯎ꯫ ꯗꯦꯗ, ꯆꯥꯛ ꯆꯥꯔꯨꯁꯤ ꯂꯥꯎ꯫" ꯏꯕꯣꯍꯜꯅ, "ꯍꯣꯏ, ꯍꯣꯏ, ꯆꯥꯔꯁꯤ꯫" ꯖꯃꯨꯅꯥꯅ, "ꯏꯕꯨꯡꯉꯣ, ꯅꯪꯒꯤ ꯄꯥꯕꯨꯡꯒ ꯆꯥꯔꯨꯔꯣ꯫ ꯑꯩꯗꯤ ꯅꯣꯏ ꯆꯥꯕ ꯂꯣꯏꯔꯒ ꯑꯣꯏꯅ ꯆꯥꯗꯣꯏꯅꯦ꯫" "ꯃꯃꯤ, ꯑꯗꯣ ꯑꯩꯒꯤ ꯅꯥꯛꯇ ꯑꯗꯨꯝ ꯂꯩꯌꯣꯕ꯫ ꯑꯩꯗꯤ ꯍꯥꯟꯅꯁꯨ ꯑꯩꯒꯤ ꯑꯄꯣꯛꯄ ꯏꯃꯥꯗꯣ ꯑꯩꯒꯤ ꯅꯥꯛꯇ ꯑꯗꯨꯝ ꯂꯩꯌꯦ, ꯆꯥꯛ ꯆꯥꯔꯝꯗꯥꯏꯗ꯫ ꯃꯃꯤꯕꯨ ꯑꯩꯒꯤ ꯑꯄꯣꯛꯄ ꯏꯃꯥꯅꯤ ꯈꯜꯂꯤꯕꯅꯤ꯫" "ꯍꯣꯏ, ꯍꯣꯏ, ꯂꯩꯒꯦꯁꯤ ꯂꯥꯛꯑꯣ꯫" "ꯍꯣꯏ ꯃꯃꯤ꯫ ꯗꯦꯗ, ꯂꯥꯛꯑꯣꯕ, ꯐꯥꯜꯗꯣ ꯀꯣꯟꯅ ꯌꯦꯡꯉꯣ꯫" ꯑꯁꯤ ꯍꯥꯏꯔꯒ ꯃꯈꯨꯠꯇ ꯄꯥꯏꯔꯒ ꯆꯤꯡꯏ꯫ ꯏꯕꯣꯍꯜ ꯅꯣꯛꯂꯒ, "ꯊꯤꯗ ꯑꯉꯥꯎꯕꯁꯤꯗꯤ꯫ ꯍꯣꯏ, ꯍꯣꯏ, ꯂꯥꯛꯑꯣ, ꯆꯥꯔꯨꯔꯁꯤ꯫" "ꯍꯣꯏ ꯗꯦꯗ꯫ ꯃꯃꯤ, ꯅꯪꯁꯨ ꯆꯥꯔꯁꯤꯕ꯫" "ꯅꯣꯏ ꯍꯥꯟꯅ ꯆꯥꯊꯣꯛꯑꯣ, ꯅꯣꯏ ꯂꯣꯏꯔꯒ ꯑꯩ ꯑꯃꯨꯛ ꯆꯥꯔꯒꯦꯕ꯫" "ꯍꯣꯏ ꯃꯃꯤ꯫" ꯏꯕꯣꯍꯜꯅ, "ꯂꯥꯛꯑꯣ, ꯂꯥꯛꯑꯣ, ꯊꯦꯡꯉꯦ, ꯆꯥꯔꯨꯔꯁꯤ꯫" "ꯍꯣꯏ ꯗꯦꯗ꯫ ꯃꯃꯤ, ꯑꯩ ꯆꯥꯛ ꯆꯥꯔꯨꯈꯤꯒꯦꯀꯣ꯫" ꯑꯁꯤ ꯍꯥꯏꯔꯝꯃꯒ ꯀꯤꯆꯟꯗ ꯆꯪꯈ꯭ꯔꯦ꯫ ꯖꯃꯨꯅꯥ ꯅꯣꯛꯃꯤ ꯅꯣꯛꯃꯤ ꯇꯧꯔꯒ ꯃꯆꯥꯕꯨ ꯌꯦꯡꯗꯨꯅ ꯂꯩꯍꯧꯏ꯫ ꯃꯥꯁꯨ ꯀꯤꯆꯟꯗ ꯆꯪꯉꯛꯏ, ꯃꯄꯨꯔꯣꯏꯕ ꯑꯃꯗꯤ ꯃꯆꯥꯁꯤꯡꯒꯤ ꯑꯋꯥꯠ ꯑꯄꯥꯗꯨ ꯌꯦꯡꯁꯤꯜꯂꯨꯒꯦ ꯍꯥꯏꯗꯨꯅ ꯆꯪꯉꯛꯄꯅꯤ꯫ ꯕꯣꯔꯤꯁꯅ, "ꯊꯦꯡꯉꯦ ꯂꯥꯎ ꯚꯥꯏ, ꯆꯥꯔꯁꯦ꯫" ꯕꯤꯀꯥꯁꯅ, "ꯍꯣꯏ꯫" ꯑꯁꯤ ꯍꯥꯏꯔꯒ ꯃꯌꯥꯝꯗꯨ ꯆꯥꯕ ꯍꯧꯏ꯫ ꯔꯥꯍꯨꯜꯅ, "ꯍꯣꯔꯦꯟꯗꯤ ꯀꯣꯂꯦꯖꯇ ꯀꯨꯝꯍꯩ ꯅꯨꯡꯉꯥꯏꯗꯧꯔꯤꯅꯦ꯫" ꯕꯤꯀꯥꯁꯅ, "ꯅꯦꯅꯦꯒꯤ ꯍꯤꯟꯖꯥꯡꯁꯤꯗꯤ ꯈꯨꯕꯤ ꯆꯤꯛꯈꯥꯏꯔꯦ꯫" ꯆꯥꯛꯊꯣꯡꯕꯤꯗꯨꯅ ꯅꯣꯛꯏ꯫ "ꯑꯁꯦꯡꯕ꯭ꯔꯥꯅꯦ?" "ꯑꯁꯦꯡꯕ, ꯄ꯭ꯔꯣꯃꯤꯁ ꯃꯥꯏ ꯒꯣꯗ꯫" ꯖꯃꯨꯅꯥ, ꯏꯕꯣꯍꯜ ꯑꯃꯗꯤ ꯃꯃꯥꯟꯅꯕꯁꯤꯡꯗꯨ ꯅꯣꯛꯏ꯫ ꯖꯃꯨꯅꯥꯅ, "ꯀꯩꯀꯩ ꯍꯥꯄꯛꯎꯒꯦ ꯏꯕꯨꯡꯉꯣ? ꯆꯥꯛ ꯍꯥꯄꯛꯀꯦ꯫" ꯕꯤꯀꯥꯁꯅ, "ꯃꯃꯤ, ꯍꯥꯄꯛꯑꯅꯨ, ꯍꯣꯔꯦꯟ ꯍꯜꯂꯛꯑꯒ ꯑꯣꯏꯅ ꯑꯃꯨꯛ ꯆꯥꯔꯒꯦꯕ꯫" "ꯍꯧꯖꯤꯛꯁꯨ ꯍꯥꯞꯅꯤ, ꯍꯣꯔꯦꯟꯁꯨ ꯆꯥꯎꯅꯦ꯫" "ꯌꯥꯔꯅꯤꯕ ꯃꯃꯤ, ꯑꯩ ꯑꯣꯛꯑꯦꯕ꯫" "ꯐꯔꯦ, ꯐꯔꯦ, ꯑꯗꯨꯗꯤ ꯃꯣꯏꯕꯥ ꯀꯩ ꯍꯥꯄꯛꯎꯒꯦ?" ꯏꯕꯣꯍꯜꯅ, "ꯑꯩꯗꯤ ꯌꯥꯔꯦꯗ, ꯑꯉꯥꯡꯁꯤꯡꯁꯤꯒꯤ ꯑꯣꯏꯅ ꯍꯥꯞꯄꯣ꯫" ꯕꯣꯔꯤꯁꯅ, "ꯃꯝꯃꯤ, ꯑꯩꯗꯤ ꯍꯤꯟꯖꯥꯡ ꯑꯣꯏꯅ ꯍꯥꯞꯄꯣ꯫" ꯕꯤꯀꯥꯁꯅ, "ꯃꯝꯃꯤ, ꯃꯥꯗꯤ ꯆꯥꯛ ꯆꯥꯔꯣꯏ, ꯍꯤꯟꯖꯥꯡ ꯑꯣꯏꯅ ꯆꯥꯅꯤ ꯍꯥꯏꯕꯅꯦ, ꯈꯔ ꯌꯥꯝꯅ ꯍꯥꯞꯄꯤꯌꯨ꯫" ꯕꯣꯔꯤꯁ ꯅꯣꯛꯂꯒ, "ꯑꯩꯅ ꯂꯣꯏꯅ ꯆꯥꯊꯣꯛꯑꯗꯤ ꯅꯦꯅꯦꯒ ꯃꯝꯃꯤ ꯍꯣꯏ ꯑꯇꯩ ꯑꯇꯩꯁꯦ ꯑꯝꯇ ꯆꯥꯕ ꯐꯪꯍꯧꯔꯣꯏꯀꯣ?" ꯖꯃꯨꯅꯥ ꯅꯣꯛꯂꯒ, "ꯂꯩꯅꯤ, ꯂꯩꯅꯤ, ꯃꯌꯥꯝ ꯂꯩꯀꯣ꯫ ꯑꯣꯛꯇ꯭ꯔꯤꯐꯥꯎ ꯆꯥꯎ, ꯍꯥꯞꯄꯛꯀꯦ꯫" ꯕꯣꯔꯤꯁꯅ, "ꯌꯥꯔꯅꯤ ꯃꯝꯃꯤ, ꯍꯣꯔꯦꯟ ꯑꯃꯨꯛ ꯂꯥꯛꯑꯒꯦ꯫ ꯅꯦꯅꯦꯒꯤ ꯉꯁꯤꯒꯤ ꯍꯤꯟꯖꯥꯡꯁꯤꯗꯤ ꯌꯥꯝꯅ ꯍꯥꯎꯋꯦ꯫" ꯑꯁꯨꯝꯅ ꯃꯌꯥꯝꯗꯨ ꯆꯥꯕ ꯂꯣꯏꯔꯦ꯫ ꯆꯥꯛ ꯊꯣꯡꯕꯤꯗꯨꯅ ꯂꯨꯈꯥꯛꯁꯤꯡꯗꯨ ꯂꯣꯏꯁꯤꯜꯂꯤ꯫ ꯖꯃꯨꯅꯥꯅ, "ꯄꯥꯛꯄꯤ, ꯑꯩꯈꯣꯏ ꯑꯅꯤꯁꯨ ꯆꯥꯅꯕ ꯇꯧꯔꯁꯤ, ꯆꯥꯛꯇꯨ ꯊꯤꯔꯝꯃꯣ꯫ ꯑꯩ ꯏꯆꯥꯒꯤ ꯃꯅꯥꯛꯇ ꯑꯝꯇ ꯆꯠꯂꯨꯈꯤꯒꯦ꯫" ꯄꯥꯛꯄꯤꯅ, "ꯍꯣꯏ ꯃꯦꯗꯥꯝ꯫" ꯕꯤꯀꯥꯁꯅ, "ꯆꯠꯂꯁꯤ ꯂꯥꯛꯑꯣ ꯚꯥꯏ꯫" ꯔꯥꯍꯨꯜꯅ, "ꯎꯝ꯫" ꯑꯁꯤ ꯍꯥꯏꯔꯒ ꯕꯤꯀꯥꯁꯀꯤ ꯀꯥꯗꯒꯤ ꯊꯣꯛꯂꯛꯏ꯫ ꯖꯃꯨꯅꯥꯅ, "ꯏꯕꯨꯡꯉꯣ, ꯂꯥꯎ, ꯃꯅꯝ ꯅꯝꯊꯣꯛꯄꯤꯒꯦ꯫" "ꯍꯣꯏ ꯃꯝꯃꯤ꯫" ꯖꯃꯨꯅꯥꯅ ꯃꯅꯝ ꯅꯝꯊꯣꯛꯄꯤꯔꯦ꯫ "ꯁꯦ ꯁꯦ, ꯄꯩꯁꯥꯁꯦ ꯄꯥꯏꯁꯤꯜꯂꯨ꯫" "ꯀꯩꯒꯤ ꯄꯩꯁꯥꯅꯣ ꯃꯝꯃꯤ?" "ꯄꯥꯏꯁꯤꯜꯂꯨꯁꯦ, ꯆꯠꯊꯣꯛ ꯈꯣꯠꯇꯣꯛꯄ ꯍꯥꯏꯁꯤꯗꯤ ꯇꯝꯕ ꯉꯝꯗꯦ꯫" "ꯍꯣꯏ ꯃꯝꯃꯤ, ꯑꯗꯣ ꯀꯤꯆꯟꯗ ꯑꯝꯇ ꯂꯥꯛꯑꯣꯕ꯫" "ꯀꯩꯗꯧꯔꯒꯦꯅꯦ?" "ꯂꯥꯛꯇ ꯂꯥꯛꯑꯣꯕ ꯃꯝꯃꯤ꯫" ꯖꯃꯨꯅꯥ, ꯕꯤꯀꯥꯁ ꯀꯤꯆꯟꯗ ꯆꯪꯉꯛꯏ꯫ ꯕꯤꯀꯥꯁꯅ, "ꯅꯦꯅꯦ, ꯃꯝꯃꯤꯒꯤ ꯆꯥꯛ ꯊꯤꯔꯕꯣ?" ꯄꯥꯛꯄꯤꯅ, "ꯎꯝ, ꯊꯤꯔꯦ꯫ ꯃꯝꯃꯤ, ꯆꯥꯛ ꯏꯟꯕꯤꯔꯛꯎ꯫" ꯖꯃꯨꯅꯥ ꯍꯧꯅ ꯂꯧꯊꯣꯔꯛꯏ꯫ "ꯃꯝꯃꯤ, ꯊꯦꯡꯉꯤꯕꯁꯦ, ꯏꯜꯂꯛꯑꯣꯕ꯫" ꯖꯃꯨꯅꯥ ꯍꯣꯏ ꯍꯥꯏꯔꯒ ꯃꯈꯨꯠꯇꯣ ꯍꯥꯝꯗꯣꯛꯂꯒ ꯆꯥꯛ ꯏꯜꯂꯤ꯫ ꯕꯤꯀꯥꯁꯅ, "thank you ꯃꯝꯃꯤ, ꯑꯩ ꯆꯠꯂꯒꯦꯀꯣ꯫" "ꯍꯣꯏ, ꯆꯠꯂꯣ ꯆꯠꯂꯣ꯫ ꯐꯖ ꯐꯖꯅ ꯌꯦꯡꯉꯒ ꯊꯧꯀꯣ꯫" "ꯍꯣꯏ ꯃꯝꯃꯤ, ꯕꯥꯏ ꯕꯥꯏ꯫ ꯅꯦꯅꯦ, ꯕꯥꯏ ꯕꯥꯏ꯫" ꯑꯁꯤ ꯍꯥꯏꯔꯒ ꯆꯦꯟꯊꯣꯛꯈ꯭ꯔꯦ꯫ ꯄꯥꯛꯄꯤꯅ, "ꯃꯦꯗꯥꯝ, ꯑꯩꯗꯤ ꯏꯆꯥ ꯕꯤꯀꯥꯁꯁꯦ ꯌꯥꯝꯅ ꯅꯨꯡꯁꯤ꯫ ꯏꯆꯥ ꯑꯕꯤꯅꯥꯁꯃꯛꯅꯤ ꯈꯜꯂꯦ꯫" ꯖꯃꯨꯅꯥꯅ, "ꯎꯝ, ꯑꯩꯁꯨ ꯈꯜꯂꯤꯕꯅꯤ꯫ ꯏꯆꯥꯒꯤ ꯏꯉꯥꯎ ꯉꯥꯎꯖꯕ ꯃꯇꯧꯁꯦ ꯑꯁꯤꯅ ꯑꯃꯨꯛꯁꯨ ꯍꯦꯜꯂꯦ ꯅꯨꯡꯁꯤꯕ꯫ ꯃꯦꯗꯥꯝ, ꯐꯔꯦꯁꯦ, ꯆꯥꯛ ꯆꯥꯊꯣꯛꯅꯕ ꯇꯧꯔꯁꯦ꯫" "ꯍꯣꯏ꯫" ꯕꯤꯀꯥꯁꯅ, "ꯆꯠꯂꯁꯤꯔ ꯚꯥꯏ?" ꯕꯣꯔꯤꯁꯅ, "ꯚꯥꯏ, ꯅꯪ ꯒꯥꯔꯤ ꯊꯧꯕ ꯍꯩꯔꯕꯣ?" "ꯈꯔ ꯈꯔꯗꯤ ꯍꯩꯔꯦ꯫ ꯀꯥ ꯍꯦꯟꯅ ꯈꯨꯠꯂꯣꯏꯕꯗꯤ ꯅꯠꯇꯦꯗ꯫" ꯕꯣꯔꯤꯁꯅ, "ꯚꯥꯏ, ꯑꯗꯨꯗꯤ ꯒꯥꯔꯤꯗꯣ ꯐꯖꯅ ꯊꯧꯕ ꯍꯩꯔꯀꯥꯟꯗ ꯑꯣꯏꯅ ꯒꯥꯔꯤꯗ ꯆꯠꯂꯣ꯫ ꯉꯁꯤꯒꯤ ꯑꯣꯏꯅꯗꯤ ꯑꯩꯒꯤ ꯒꯥꯔꯤꯁꯤꯗ ꯆꯠꯂꯁꯦ꯫" ꯕꯤꯀꯥꯁ ꯍꯣꯏ ꯍꯥꯏꯔꯒ ꯃꯈꯣꯏ ꯃꯔꯤ ꯀꯣꯂꯦꯖ ꯂꯥꯛꯂꯝꯃꯤ꯫ ꯌꯥꯏꯐꯕꯅ, "ꯚꯥꯏ, ꯅꯪ ꯃꯥꯛꯁ ꯌꯥꯎꯔꯛꯄ꯭ꯔꯣ?" ꯕꯤꯀꯥꯁꯅ, "ꯌꯥꯎꯔꯛꯇꯤꯌꯦ꯫" ꯔꯥꯍꯨꯜꯅ ꯑꯃꯨꯛ, "ꯑꯗꯨꯗꯤ ꯗꯨꯀꯥꯟꯗꯒꯤ ꯑꯃ ꯂꯩꯈꯤꯁꯦ, ꯉꯥꯏꯈꯣ꯫" ꯕꯤꯀꯥꯁꯅ, "ꯀꯩꯗꯧꯕ ꯌꯥꯎꯔꯒꯦ?" ꯔꯥꯍꯨꯜꯅ ꯑꯃꯨꯛ, "ꯍꯣꯔꯦꯟ ꯈꯪꯉꯨ ꯚꯥꯏ꯫" "ꯍꯣꯏ꯫" ꯒꯥꯔꯤꯗꯨ ꯈꯥꯝꯗꯨꯅ ꯗꯨꯀꯥꯟ ꯑꯃꯗꯒꯤ ꯃꯥꯛꯁ ꯂꯩꯔꯦ꯫ ꯕꯣꯔꯤꯁꯅ, "ꯑꯗꯨꯗꯤ ꯆꯠꯂꯁꯤꯔꯥ?" ꯔꯥꯍꯨꯜꯅ, "ꯎꯝ꯫ ꯑꯗꯣ ꯚꯥꯏ ꯕꯤꯀꯥꯁ, ꯅꯪ ꯀꯣꯂꯦꯖꯇ ꯃꯥꯛꯁꯇꯣ ꯎꯞꯀꯗꯧꯅꯤꯀꯣ?" "ꯍꯣꯏ꯫" ꯑꯁꯨꯝꯅ ꯋꯥꯔꯤ ꯁꯥꯟꯅ ꯁꯥꯟꯅ ꯂꯥꯛꯄꯗ ꯀꯣꯂꯦꯖꯇꯨ ꯌꯧꯔꯦ꯫ ꯒꯦꯠꯇ ꯃꯣꯅꯥ, ꯇꯅꯨ ꯑꯃꯗꯤ ꯏꯂꯤꯖꯥ ꯃꯈꯣꯏꯕꯨ ꯉꯥꯏꯗꯨꯅ ꯂꯩꯔꯝꯃꯤ꯫ ꯕꯣꯔꯤꯁꯅ, "ꯍꯥꯏ, ꯆꯪꯉꯝꯃꯣ, ꯑꯩꯈꯣꯏ ꯒꯥꯔꯤꯁꯦ ꯄꯥꯔꯛ ꯑꯝꯇ ꯇꯧꯔꯝꯈꯤꯒꯦ꯫" ꯏꯂꯤꯖꯥꯅ, "ꯍꯣꯏ꯫" ꯕꯤꯀꯥꯁꯅ, "ꯚꯥꯏ, ꯀꯅꯥꯅꯣ ꯑꯁꯤ ꯅꯨꯄꯤ ꯑꯍꯨꯝꯁꯤꯕꯣ?" ꯕꯣꯔꯤꯁꯅ, "ꯍꯧꯖꯤꯛ ꯑꯩꯒ ꯀꯧꯅꯕꯗꯣ, ꯑꯗꯨꯅ ꯑꯩꯒ ꯈꯪꯅꯕ ꯅꯨꯄꯤꯗꯨꯅꯤ꯫ ꯃꯃꯤꯡꯅ ꯏꯂꯤꯖꯥ꯫ ꯑꯗꯨꯒ ꯃꯌꯥꯏꯗ ꯂꯦꯞꯄ ꯅꯨꯄꯤꯗꯨꯅ ꯌꯥꯏꯐꯕꯒ ꯈꯪꯅꯕ꯫ ꯃꯃꯤꯡꯅ ꯇꯅꯨ ꯀꯧꯕꯅꯦ꯫ ꯃꯇꯥꯏꯒꯤꯗꯨꯅ ꯑꯩꯈꯣꯏꯅ ꯃꯣꯅꯥ ꯍꯥꯏꯔꯤꯗꯨꯅꯦ꯫ ꯅꯪꯒꯤꯅ GF, ꯈꯪꯉꯕ?" ꯕꯤꯀꯥꯁꯅ, "ꯀꯩꯅꯣ GF ꯍꯥꯏꯕꯣ?"